ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯊꯧꯕꯁꯤꯡꯒꯤ ꯃꯤꯡ ꯅꯧꯅ ꯑꯃꯨꯛ ꯍꯟꯅ ꯍꯛꯄꯤꯌꯨ, ꯗꯤ ꯌꯨꯅꯥꯏꯇꯦꯗ ꯆꯣꯡꯊꯥꯁ꯫ ꯃꯅꯤꯄꯨꯔꯅ ꯏꯪ 1891ꯗ ꯕ꯭ꯔꯤꯇꯤꯁꯀꯤ ꯃꯈꯨꯠꯇ ꯃꯥꯏꯊꯤꯔꯕ ꯇꯨꯡꯗ ꯐꯥꯔꯕ ꯃꯅꯤꯄꯨꯔꯒꯤ ꯅꯤꯡꯊꯧ ꯑꯃꯁꯨꯡ ꯃꯔꯨꯑꯣꯏꯕ ꯂꯥꯟꯃꯤ ꯀꯌꯥ ꯌꯥꯎꯅ ꯃꯤꯑꯣꯏ 22 ꯀꯥꯂꯥꯄꯥꯅꯤ ꯑꯟꯗꯃꯥꯟ ꯅꯤꯀꯣꯕꯥꯔ ꯏꯊꯠꯇ ꯂꯣꯏ ꯊꯥꯈꯤ꯫ ꯋꯥꯐꯝ ꯑꯁꯤ Administration Report of Manipur, Documentation of Anglo-Manipuri War 1891 ꯑꯃꯁꯨꯡ ꯑꯇꯩ ꯃꯔꯤ ꯂꯩꯅꯕ ꯔꯦꯀꯣꯔꯗ ꯀꯌꯥꯗ ꯏꯔꯤ, ꯂꯣꯏꯅꯅ ꯃꯈꯣꯏꯒꯤ ꯊꯥꯗꯣꯔꯛꯄ ꯃꯐꯝ ꯑꯗꯨꯗ ꯁꯤꯈꯤꯕ ꯃꯤꯒꯤ ꯃꯃꯤꯡ, ꯃꯈꯣꯏ ꯀꯅꯥ ꯀꯅꯥꯅ ꯃꯅꯤꯄꯨꯔꯗ ꯍꯜꯂꯛꯄ ꯌꯥꯍꯟꯈꯤꯕ, ꯀꯅꯥꯅ ꯂꯥꯛꯄ ꯌꯥꯍꯟꯈꯤꯗꯕ ꯑꯃꯁꯨꯡ ꯊꯥꯗꯣꯛꯂꯕ ꯃꯇꯨꯡꯗ ꯀꯗꯥꯏ ꯀꯗꯥꯏꯗ ꯂꯩꯅꯈꯤꯕ ꯄꯨꯝꯅꯃꯛꯀꯤ ꯔꯦꯀꯣꯔꯗ ꯂꯩꯔꯦ꯫ ꯃꯁꯤ ꯃꯅꯤꯄꯨꯔ ꯁ꯭ꯇꯦꯠ ꯑꯥꯔꯀꯥꯏꯚꯁꯀꯤ ꯋꯦꯕꯁꯥꯏꯠꯇꯁꯨ ꯆꯍꯤ ꯀꯌꯥꯒꯤ ꯃꯃꯥꯡꯗꯒꯤ ꯊꯥꯒꯠꯇꯨꯅ ꯂꯩꯔꯤ ꯍꯥꯏꯅ ꯗꯤ ꯌꯨꯅꯥꯏꯇꯦꯗ ꯆꯣꯡꯊꯥꯁꯀꯤ ꯄ꯭ꯔꯦꯁꯤꯗꯦꯟꯠ ꯆꯣꯡꯊꯥꯝ ꯇꯣꯝꯕ ꯁꯤꯡꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯃꯃꯥ ꯂꯩꯕꯥꯛ ꯃꯅꯤꯄꯨꯔꯒꯤ ꯂꯥꯜ ꯌꯥꯎꯔꯨꯕꯗꯒꯤ ꯃꯄꯨꯟꯁꯤ ꯑꯗꯨ ꯃꯔꯝꯗ ꯂꯩꯕ ꯐꯪꯈꯤꯗ꯭ꯔꯕ ꯑꯁꯤ ꯀꯅꯥꯅꯁꯨ ꯅꯤꯡꯁꯤꯡꯕꯤꯗꯅ ꯆꯍꯤ ꯀꯌꯥ ꯂꯥꯛꯂꯦ꯫ ꯂꯩꯉꯥꯛꯅ ꯈꯣꯡꯖꯣꯝ ꯂꯥꯟ ꯑꯃꯁꯨꯡ ꯑꯊꯧꯕꯁꯤꯡꯒꯤ ꯅꯨꯃꯤꯠ ꯄꯥꯡꯊꯣꯛꯇꯨꯅ ꯑꯊꯧꯕꯁꯤꯡꯕꯨ ꯏꯀꯥꯏ ꯈꯨꯝꯅꯕ ꯎꯠꯇꯨꯅ ꯂꯥꯛꯂꯦ꯫ ꯑꯗꯨꯕꯨ ꯀꯥꯂꯥꯄꯥꯅꯤꯗ ꯂꯣꯏ ꯊꯥꯈ꯭ꯔꯕ ꯑꯊꯧꯕꯁꯤꯡ ꯑꯁꯤꯒꯤꯁꯨ ꯃꯈꯣꯏꯒꯤ ꯈꯨꯕꯝ ꯑꯃ ꯁꯦꯝꯗꯨꯅ ꯅꯤꯡꯁꯤꯡ ꯊꯧꯔꯝ ꯄꯥꯡꯊꯣꯛꯄꯤꯅꯅꯕ ꯂꯩꯉꯥꯛꯇ ꯇꯛꯅꯗꯨꯅ ꯂꯥꯛꯄꯅꯤ꯫ ꯃꯤꯌꯥꯝꯒꯤ ꯏꯍꯨꯜ ꯑꯁꯤ ꯃꯤꯌꯥꯝꯒꯤ ꯆꯤꯐ ꯃꯤꯅꯤꯁꯇꯔ ꯑꯦꯟ ꯕꯤꯔꯦꯟꯅ ꯈꯪꯕꯤ ꯎꯕꯤꯗꯨꯅ ꯂꯣꯏ ꯊꯥꯈ꯭ꯔꯕ ꯑꯊꯧꯕꯁꯤꯡ ꯄꯨꯝꯅꯃꯛ ꯏꯀꯥꯏ ꯈꯨꯝꯅꯕ ꯎꯠꯅꯅꯕ ꯊꯕꯛ ꯄꯥꯏꯈꯠꯄ ꯍꯧꯔꯛꯈꯤ꯫ ꯆꯦꯔꯣꯜ ꯑꯁꯤꯅ ꯃꯈꯥ ꯇꯥꯅ ꯍꯥꯏ, ꯊꯕꯛ ꯑꯁꯤ ꯄꯥꯡꯊꯣꯛꯅꯅꯕꯒꯤ ꯗꯥꯏꯇ ꯂꯧꯔꯤꯕ ꯑꯦꯛꯁꯄꯔꯠ ꯀꯃꯤꯇꯤ ꯑꯁꯤꯗꯤ ꯐꯥꯒꯤ ꯇꯥꯔꯦ꯫ ꯑꯦꯛꯁꯄꯔꯠ ꯀꯃꯤꯇꯤ ꯑꯁꯤ ꯌꯦꯡꯕꯗ ꯑꯆꯧꯕ ꯑꯣꯐꯤꯁꯥꯔꯁꯤꯡ ꯑꯃꯁꯨꯡ ꯑꯈꯪ ꯑꯍꯩ ꯀꯌꯥ ꯌꯥꯎꯔꯒꯁꯨ ꯃꯤꯌꯥꯝꯒꯤ ꯃꯤꯠꯌꯦꯡꯗꯗꯤ ꯑꯈꯪꯕ ꯑꯃ ꯐꯥꯎꯕ ꯌꯥꯎꯗ꯭ꯔꯦ ꯍꯥꯏꯅ ꯂꯧꯕꯗ ꯂꯥꯜꯂꯣꯏ ꯍꯥꯏꯅꯤꯡꯏ꯫ ꯃꯔꯝꯗꯤ ꯍꯤꯔꯝ ꯑꯁꯤꯒ ꯃꯔꯤ ꯂꯩꯅꯅ ꯐꯪꯂꯤꯕ ꯔꯦꯀꯣꯔꯗ ꯃꯌꯥꯝꯒꯤ ꯃꯇꯨꯡ ꯏꯟꯅ ꯑꯦꯡꯒ꯭ꯂꯣ ꯃꯅꯤꯄꯨꯔ ꯋꯥꯔ 1891ꯒ ꯃꯔꯤ ꯂꯩꯅꯅ ꯀꯥꯂꯥꯄꯥꯅꯤꯗ ꯂꯣꯏ ꯊꯥꯈꯤꯕ ꯃꯅꯤꯄꯨꯔꯒꯤ ꯑꯊꯧꯕ ꯃꯁꯤꯡ ꯑꯁꯤ 22ꯅꯤ ꯍꯥꯏꯅ ꯐꯪꯂꯦ꯫ ꯃꯁꯤꯃꯛ ꯑꯥꯔꯠ ꯑꯦꯟ ꯀꯜꯆꯔꯒꯤ ꯃꯁꯥ ꯂꯣꯏꯁꯪ ꯑꯃ ꯑꯣꯏꯔꯤꯕ ꯃꯅꯤꯄꯨꯔ ꯁ꯭ꯇꯦꯠ ꯑꯥꯔꯀꯥꯏꯚꯁꯀꯤ ꯔꯦꯀꯣꯔꯗꯇꯁꯨ ꯂꯩꯔꯤꯕꯅꯤ꯫ ꯂꯣꯏꯅꯅ ꯌꯨꯅꯥꯏꯇꯦꯗ ꯆꯣꯡꯊꯥꯁꯀꯤ ꯃꯥꯏꯀꯩꯗꯒꯤꯁꯨ ꯃꯔꯤ ꯂꯩꯅꯕ ꯔꯦꯀꯣꯔꯗꯁꯤꯡ ꯑꯦꯛꯁꯄꯔꯠ ꯀꯃꯤꯇꯤꯒꯤ ꯆꯤꯌꯔꯃꯦꯟꯗ ꯊꯥ 8ꯒꯤ ꯃꯃꯥꯡꯗ ꯄꯤꯈ꯭ꯔꯕꯅꯤ꯫ ꯑꯗꯨꯕꯨ ꯌꯥꯝꯅ ꯉꯛꯂꯤꯕꯗꯤ ꯍꯥꯏꯔꯤꯕ ꯑꯦꯛꯁꯄꯔꯠ ꯀꯃꯤꯇꯤ ꯑꯁꯤꯅ ꯀꯔꯤ ꯀꯔꯝꯕ ꯔꯦꯀꯣꯔꯗꯇ ꯌꯨꯝꯐꯝ ꯑꯣꯏꯗꯨꯅ ꯑꯊꯧꯕ 22 ꯑꯁꯤꯕꯨ 18ꯗ ꯍꯟꯊꯗꯨꯅ ꯃꯈꯣꯏ 18ꯒꯤ ꯃꯃꯤꯡ ꯍꯛꯂꯤꯕꯅꯣ ꯍꯥꯏꯕꯁꯤꯅꯤ꯫ ꯃꯁꯤ ꯑꯊꯧꯕ ꯃꯔꯤꯕꯨ ꯇꯁꯦꯡꯅ ꯏꯀꯥꯏꯕ ꯄꯤꯕꯅꯤ, ꯂꯩꯕꯥꯛ ꯃꯤꯌꯥꯝ ꯃꯃꯥꯡꯗ ꯈꯣꯡꯒꯣꯏꯅꯕꯅꯤ ꯍꯥꯏꯔꯦ꯫ ꯅꯥꯀꯜ ꯑꯃꯔꯣꯝꯗ ꯑꯊꯧꯕꯁꯤꯡꯕꯨ ꯏꯀꯥꯏ ꯈꯨꯝꯅꯕ ꯎꯠꯄ ꯑꯣꯏꯅ ꯁꯣꯁꯤꯌꯦꯜ ꯁꯥꯔꯚꯤꯁ ꯑꯃꯗꯤ ꯎ ꯆꯥꯔꯥ ꯊꯥꯈ꯭ꯔꯦ꯫ ꯉꯁꯤ ꯑꯊꯧꯕꯁꯤꯡꯒꯤ ꯅꯤꯡꯁꯤꯡ ꯅꯨꯃꯤꯠꯅ ꯂꯥꯛꯄꯗ ꯄꯨꯋꯥꯔꯤꯅ ꯂꯩꯔꯛꯄꯗꯒꯤ ꯍꯧꯅ ꯃꯅꯤꯄꯨꯔꯒꯤ ꯑꯣꯏꯕ ꯌꯥꯝꯅ ꯂꯨꯕ ꯂꯥꯏꯐꯝꯂꯦꯟ ꯑꯃꯁꯨ ꯑꯣꯏꯔꯤꯕ ꯂꯥꯡꯒꯣꯜ ꯏꯃꯥ ꯂꯥꯏꯔꯦꯝꯕꯤꯅ ꯀꯣꯜꯂꯤꯕ ꯂꯥꯡꯒꯣꯜ ꯆꯤꯡꯁꯥꯡ ꯄꯔꯦꯡ ꯑꯁꯤꯗ UCM ꯑꯃꯗꯤ UCM ꯂꯥꯡꯒꯣꯜ ꯌꯨꯅꯤꯠꯀ ꯈꯨꯠꯁꯝꯅꯔꯒ ꯏꯃꯥ ꯂꯩꯕꯥꯛꯀꯤꯗꯃꯛꯇ ꯊꯋꯥꯏꯅ ꯄꯣꯟꯊꯥ ꯄꯤꯈ꯭ꯔꯕ ꯏꯄꯥ ꯏꯄꯨꯁꯤꯡꯕꯨ ꯃꯆꯥ ꯃꯁꯨ ꯑꯣꯏꯕ ꯑꯩꯈꯣꯏꯅ ꯅꯤꯡꯁꯤꯡꯗꯨꯅ ꯃꯈꯣꯏꯒꯤ ꯊꯧꯅꯥ ꯂꯩꯔꯕ ꯋꯥꯈꯜꯂꯣꯟ, ꯄꯨꯟꯁꯤ ꯆꯨꯞꯄ ꯃꯤꯈꯥ ꯄꯣꯟꯗꯨꯅ ꯂꯩꯒꯗꯕꯒꯤ ꯁꯔꯨꯛ ꯅꯣꯡꯃꯇꯪ ꯑꯣꯏꯔꯕꯁꯨ ꯅꯤꯡꯇꯝꯅ ꯍꯤꯡꯖꯒꯦ ꯍꯥꯏꯕ ꯋꯥꯈꯜꯂꯣꯟꯕꯨ ꯏꯀꯥꯏ ꯈꯨꯝꯅꯕ ꯎꯠꯄꯒ ꯂꯣꯏꯅꯅ ꯁꯣꯁꯤꯌꯦꯜ ꯁꯥꯔꯚꯤꯁ ꯀꯦꯝꯞ ꯑꯃꯗꯤ ꯂꯥꯡꯒꯣꯜ ꯆꯤꯡꯁꯥꯡꯗ ꯎ ꯆꯥꯔꯥ ꯊꯥꯕꯒꯤ ꯊꯧꯔꯝ ꯄꯥꯡꯊꯣꯛꯈ꯭ꯔꯦ ꯍꯥꯏꯅ UCMꯒꯤ ꯁꯦꯀ꯭ꯔꯦꯇꯔꯤ ꯑꯣꯔꯒꯅꯥꯏꯖꯦꯁꯟ ꯁꯥꯟꯇ ꯅꯍꯥꯛꯄꯝꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯃꯅꯤꯄꯨꯔꯒꯤ ꯇꯝꯄꯥꯛ ꯂꯝꯗꯝ ꯑꯁꯤꯗ ꯆꯥꯗꯥ ꯅꯧꯗꯥꯗꯨꯅ ꯂꯩꯃꯤꯟꯅꯔꯤꯕ ꯆꯥꯎꯔꯕ ꯏꯝꯐꯥꯜ ꯁꯤꯇꯤ ꯑꯁꯤꯒꯤ ꯑꯏꯪ ꯑꯁꯥ ꯑꯃꯗꯤ ꯏꯁꯤꯡ ꯅꯨꯡꯁꯤꯠꯀꯤ ꯑꯆꯧꯕ ꯃꯍꯧꯁꯥꯒꯤ ꯑꯣꯏꯕ ꯈꯜꯕꯨ ꯂꯦꯡꯗꯅ ꯂꯩꯍꯟꯗꯨꯅ ꯂꯥꯡꯒꯣꯜ ꯍꯤꯜꯁ ꯔꯦꯟꯖꯇ ꯉꯁꯤ ꯌꯨꯅꯥꯏꯇꯦꯗ ꯀꯃꯤꯇꯤ ꯑꯃꯗꯤ UCM ꯂꯥꯡꯒꯣꯜ ꯌꯨꯅꯤꯠꯅ ꯄꯨꯟꯅ ꯎ ꯋꯥ ꯊꯥꯕꯒꯤ ꯊꯧꯔꯝ ꯑꯁꯤ ꯃꯔꯨꯑꯣꯏꯅ ꯄꯨꯋꯥꯔꯤ ꯁꯥꯒꯣꯟꯅꯗꯨꯅ ꯂꯥꯛꯂꯤꯕ ꯂꯥꯡꯒꯣꯜ ꯆꯤꯡꯁꯥꯡ ꯑꯁꯤ ꯉꯁꯤꯗꯤ ꯇꯣꯉꯥꯟ ꯇꯣꯉꯥꯟꯕ ꯐꯨꯔꯨꯞ ꯀꯌꯥꯅ ꯄꯨꯟꯅ ꯈꯨꯟꯗꯥꯗꯨꯅ ꯅꯨꯡꯁꯤ ꯆꯥꯟꯅꯅ ꯂꯩꯃꯤꯟꯅꯕꯒꯤ ꯃꯤꯠꯅ ꯎꯕ ꯈꯨꯗꯝ ꯑꯃ ꯑꯣꯏꯔꯛꯂꯕꯅꯤ꯫ ꯑꯁꯤꯒꯨꯝꯕ ꯄꯨꯋꯥꯔꯤꯒꯤ ꯈꯨꯔꯤꯌꯦꯛꯇꯁꯨ ꯀꯌꯥꯔꯛ ꯍꯟꯅ ꯄꯜꯂꯤꯕ ꯂꯥꯡꯒꯣꯜ ꯆꯤꯡꯁꯥꯡ ꯑꯁꯤ ꯈꯨꯟꯅꯥꯏ ꯑꯁꯤꯒꯤ ꯌꯦꯡꯂꯒ ꯃꯍꯧꯁꯥꯒꯤ ꯑꯣꯏꯕ ꯈꯜ ꯑꯁꯤ ꯀꯥꯏꯍꯟꯗꯗꯨꯅ ꯄꯨꯟꯅ ꯊꯝꯃꯤꯟꯅꯕ ꯆꯪꯏ ꯍꯥꯏꯕꯁꯤ UCMꯒꯤ ꯑꯆꯦꯠꯄ ꯋꯥꯈꯜꯂꯣꯟꯅꯤ ꯍꯥꯏꯅ ꯄ꯭ꯔꯦꯁꯇ ꯊꯥꯗꯣꯔꯛꯄ ꯆꯦꯔꯣꯜ ꯑꯁꯤꯅ ꯄꯜꯂꯤ꯫ ꯃꯈꯥ ꯇꯥꯔꯛꯄ ꯑꯇꯣꯞꯄ ꯄꯥꯎ ꯑꯃꯗꯅ ꯃꯥꯁ ꯑꯦꯋꯥꯔꯅꯦꯁ ꯀꯦꯝꯄꯦꯟ ꯄꯥꯡꯊꯣꯛꯈ꯭ꯔꯦ꯫ ꯀꯃꯤꯇꯤ ꯑꯣꯟ ꯀꯣꯚꯤꯗ-19 ꯃꯅꯤꯄꯨꯔꯅ ꯁꯤꯟꯗꯨꯅ ꯀꯃꯤꯇꯤ ꯑꯁꯤꯒꯤ ꯀꯟꯚꯦꯅꯔ M ꯄ꯭ꯔꯦꯝꯖꯤꯠꯅ ꯂꯨꯆꯤꯡꯗꯨꯅ ꯉꯁꯤ ꯏꯝꯐꯥꯜꯒꯤ ꯃꯐꯝ ꯈꯔꯗ ꯃꯥꯁ ꯑꯦꯋꯥꯔꯅꯦꯁ ꯀꯦꯝꯄꯦꯟ ꯄꯥꯡꯊꯣꯛꯈ꯭ꯔꯦ ꯍꯥꯏꯅ ꯀꯃꯤꯇꯤ ꯑꯁꯤꯒꯤ ꯃꯦꯗꯤꯌꯥ ꯀꯣꯑꯣꯔꯗꯤꯅꯦꯇꯔꯒꯤ ꯊꯧ ꯄꯨꯔꯤꯕ ꯒꯤꯔꯤꯁꯆꯟꯗ꯭ꯔ ꯃꯉꯥꯡꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯉꯁꯤ ꯃꯥꯁ ꯑꯦꯋꯥꯔꯅꯦꯁ ꯀꯦꯝꯄꯦꯟ ꯄꯥꯡꯊꯣꯛꯈꯤꯕ ꯃꯐꯝꯁꯤꯡ ꯑꯗꯨꯗꯤ ꯀꯣꯅꯨꯡ ꯃꯃꯥꯡ, ꯑꯟꯗ꯭ꯔꯣ ꯄꯥꯔꯀꯤꯡ, ꯀꯩꯊꯦꯜ ꯑꯁꯥꯡꯕꯤ, ꯈꯣꯡꯃꯟ ꯃꯥꯡꯖꯤꯟ, ꯁꯤꯡꯖꯃꯩ, ꯊꯣꯡꯈꯣꯡ ꯑꯃꯗꯤ ꯅꯝꯕꯨꯜ ꯃꯄꯥꯟꯗ ꯆꯣꯏꯅ ꯀꯩꯊꯦꯜ ꯐꯝꯂꯤꯕ ꯃꯐꯝꯁꯤꯡꯅꯤ꯫ ꯆꯦꯔꯣꯜ ꯑꯁꯤꯅ ꯍꯥꯏ, ꯉꯁꯤꯒꯤ ꯀꯦꯝꯄꯦꯟ ꯑꯁꯤꯗ ꯂꯨꯞ ꯑꯁꯤꯒꯤ ꯀꯟꯚꯦꯅꯔꯅ ꯃꯤꯌꯥꯝꯗ ꯀꯨꯏꯅ ꯀꯥꯔꯐ꯭ꯌꯨ ꯊꯝꯂꯨꯕꯗꯒꯤ ꯋꯥꯅ ꯈꯥꯡꯕ ꯄꯨꯟꯁꯤꯔꯣꯜ ꯑꯃꯗ ꯂꯩꯔꯨꯔꯕ ꯃꯇꯨꯡꯗ ꯍꯧꯖꯤꯛ ꯃꯍꯧꯁꯥꯒꯤ ꯄꯨꯟꯁꯤꯔꯣꯜꯗ ꯇꯞꯅ ꯇꯞꯅ ꯍꯜꯂꯛꯂꯕ ꯃꯇꯝ ꯑꯁꯤꯗ ꯃꯤꯌꯥꯝꯅ SOP ꯉꯥꯛꯇꯨꯅ ꯄꯣꯠ ꯆꯩ ꯌꯣꯟꯕ ꯑꯃꯗꯤ ꯂꯩꯕꯅ ꯀꯣꯚꯤꯗ-19 ꯂꯥꯏꯆꯠ ꯑꯁꯤ ꯑꯃꯨꯛ ꯍꯟꯅ ꯁꯟꯗꯣꯔꯛꯂꯕꯗꯤ, ꯄꯣꯖꯤꯇꯤꯚ ꯃꯁꯤꯡ ꯈꯪꯍꯦꯟ ꯍꯦꯟꯒꯠꯂꯛꯂꯕꯗꯤ ꯂꯩꯉꯥꯛꯅ ꯑꯃꯨꯛ ꯀꯥꯔꯐ꯭ꯌꯨ ꯊꯝꯂꯛꯄ ꯌꯥꯏ꯫ ꯂꯥꯏꯅꯥ ꯑꯁꯤꯒꯤ ꯉꯥꯛꯊꯣꯛꯅꯕꯒꯤ ꯎꯄꯥꯏꯁꯤꯡ ꯑꯣꯏꯔꯤꯕ ꯃꯇꯝ ꯆꯥꯅ ꯀꯣꯚꯤꯗ ꯚꯦꯛꯁꯤꯟ ꯀꯥꯞꯊꯣꯛꯄ, ꯐꯦꯁ ꯃꯥꯁꯛ ꯅꯤꯌꯝ ꯆꯨꯝꯅ ꯎꯞꯄ, ꯁꯣꯁꯤꯌꯦꯜ ꯗꯤꯁꯇꯦꯟꯁꯤꯡ ꯉꯥꯛꯅ ꯄꯣꯠ ꯂꯩꯕꯤꯕ ꯑꯃꯗꯤ ꯄꯣꯠ ꯆꯩ ꯌꯣꯟꯕꯗ ꯈꯨꯠꯁꯥ ꯐꯖꯅ ꯁꯦꯅꯤꯇꯥꯏꯖ ꯇꯧꯕꯤꯌꯨ ꯍꯥꯏꯅ ꯃꯤꯌꯥꯝꯗ ꯑꯄꯤꯜ ꯇꯧꯈꯤ꯫ ꯁꯥꯄꯣꯟ ꯀꯦꯞ ꯇꯔꯦꯠꯇ ꯍꯥꯞꯇꯨꯅ ꯄꯨꯔꯛꯄ ꯍꯦꯔꯣꯏꯟ ꯄꯥꯎꯗꯔ ꯐꯥꯔꯦ꯫ ꯂꯤꯂꯣꯡꯗ ꯑꯥꯏꯟꯅ ꯌꯥꯗꯕ ꯗ꯭ꯔꯒꯁꯤꯡ ꯄꯨꯊꯣꯛ ꯄꯨꯁꯤꯟ ꯇꯧꯔꯦ ꯍꯥꯏꯕꯒꯤ ꯑꯀꯛꯅꯕ ꯄꯥꯎ ꯑꯃ ꯐꯪꯕꯗꯒꯤ ꯊꯧꯕꯥꯜ SP ꯖꯣꯒꯦꯁꯆꯟꯗ꯭ꯔ ꯑꯍꯣꯕꯤꯖꯝ IPSꯀꯤ ꯄꯥꯎꯇꯥꯛ ꯃꯇꯨꯡ ꯏꯟꯅ ꯊꯧꯕꯥꯜ ꯑꯦꯗꯤꯁꯅꯦꯜ SP operation ꯁꯆꯤꯗꯥꯅꯟꯗ ꯁꯣꯏꯕꯝ MPSꯀꯤ ꯌꯥꯊꯪ ꯃꯇꯨꯡ ꯏꯟꯅ ꯂꯤꯂꯣꯡ ꯄꯨꯂꯤꯁ ꯁ꯭ꯇꯦꯁꯟꯒꯤ CDO team ꯑꯃꯗꯤ ꯋꯨꯃꯦꯟ ꯄꯨꯂꯤꯁ ꯄꯥꯔꯁꯟꯒꯤ ꯌꯨꯊ ꯑꯦꯊꯂꯦꯇꯤꯛ ꯗꯤꯕ꯭ꯂꯞꯃꯦꯟꯠ ꯑꯦꯁꯣꯁꯤꯌꯦꯁꯟ ꯖꯥꯗꯥꯒ ꯂꯣꯏꯅꯅ ꯂꯤꯂꯣꯡ ꯁꯪꯒꯣꯝꯁꯪꯗ ꯏꯟꯗꯤꯄꯦꯟꯗꯦꯟꯁ ꯗꯦꯒ ꯃꯔꯤ ꯂꯩꯅꯅ ꯐ꯭ꯔꯤꯁꯀꯤꯡ ꯇꯧꯕꯗ ꯃꯤꯑꯣꯏ ꯑꯃꯗꯒꯤ ꯁꯥꯄꯣꯟ ꯀꯦꯞ ꯇꯔꯦꯠꯇ ꯍꯥꯞꯂꯝꯕ ꯍꯦꯔꯣꯏꯟ ꯄꯥꯎꯗꯔ ꯉꯔꯥꯡ ꯅꯨꯡꯊꯤꯜ ꯄꯨꯡ 3:30ꯔꯣꯝ ꯇꯥꯕꯗ ꯐꯥꯔꯦ ꯍꯥꯏꯔꯦ꯫ ꯐꯥꯔꯕ ꯃꯤꯑꯣꯏ ꯑꯗꯨꯒꯤ ꯃꯃꯤꯡ ꯆꯥꯟꯗꯦꯜ ꯗꯤꯁꯇ꯭ꯔꯤꯛꯀꯤ ꯃꯅꯨꯡ ꯆꯟꯕ ꯁꯨꯒꯅꯨꯒꯤ ꯕꯨꯡꯖꯣꯏ ꯈꯨꯜꯗꯒꯤ ꯆꯣ ꯆꯣꯡ, ꯆꯍꯤ 29, ꯃꯄꯨꯔꯣꯏꯕ ꯂꯥꯟ ꯅꯤꯌꯣꯡ ꯀꯧꯏ ꯍꯥꯏꯔꯦ꯫ ꯑꯣꯄꯔꯦꯁꯟ ꯑꯗꯨꯗ ꯅꯨꯃꯤꯗꯥꯡ ꯄꯨꯡ 4ꯔꯣꯝ ꯇꯥꯔꯛꯄꯗ ꯅꯨꯄꯤ ꯑꯃ ꯋꯥꯏꯊꯧꯂꯣꯝꯗꯒꯤ ꯂꯤꯂꯣꯡꯂꯣꯝꯗ ꯌꯥꯝꯅ ꯆꯤꯡꯅꯅꯤꯡꯉꯥꯏ ꯑꯣꯏꯕ ꯃꯑꯣꯡꯗ ꯃꯈꯣꯡꯅ ꯂꯥꯛꯈꯤ꯫ ꯃꯍꯥꯛꯀꯤ ꯃꯑꯣꯡ ꯑꯗꯨꯗ ꯃꯍꯥꯛꯄꯨ ꯈꯥꯝꯗꯨꯅ ꯚꯦꯔꯤꯐꯤꯀꯦꯁꯟ ꯆꯠꯊꯕꯗ ꯑꯃꯨꯕ ꯄꯣꯂꯤꯊꯤꯟ ꯑꯃꯗ ꯍꯦꯔꯣꯏꯟ ꯄꯥꯎꯗꯔ ꯍꯥꯞꯄ ꯁꯥꯄꯣꯟ ꯀꯦꯞ ꯇꯔꯦꯠ ꯊꯦꯡꯅꯈꯤ꯫ ꯁꯤꯝ ꯀꯥꯔꯗꯀ ꯂꯣꯏꯅꯅ ꯃꯣꯕꯥꯏꯜ ꯍꯦꯟꯁꯦꯠ ꯑꯃꯁꯨ ꯐꯪꯈꯤ꯫ ꯐꯥꯔꯕ ꯄꯣꯠꯂꯝꯁꯤꯡ ꯑꯗꯨꯒ ꯂꯣꯏꯅꯅ ꯆꯦ ꯆꯥꯡ ꯂꯤꯂꯣꯡ ꯄꯨꯂꯤꯁ ꯁ꯭ꯇꯦꯁꯟꯗ ꯃꯈꯥ ꯇꯥꯕ ꯑꯦꯛꯁꯟꯒꯤꯗꯃꯛ ꯈꯨꯠꯁꯤꯟꯅꯈ꯭ꯔꯦ ꯍꯥꯏꯔꯤ꯫ ꯑꯃꯔꯣꯝꯗ, ꯊꯧꯕꯥꯜ SPꯒꯤ ꯃꯤꯠꯌꯦꯡ ꯃꯈꯥꯗ ꯊꯧꯕꯥꯜ ꯗꯤꯁꯇ꯭ꯔꯤꯛ ꯄꯨꯂꯤꯁꯅ ꯂꯥꯛꯂꯤꯕ ꯏꯟꯗꯤꯄꯦꯟꯗꯦꯟꯁ ꯗꯦꯒ ꯃꯔꯤ ꯂꯩꯅꯅ ꯄꯥꯝꯗꯕ ꯊꯧꯗꯣꯛꯁꯤꯡ ꯊꯣꯛꯇꯅꯕ ꯋꯥꯡꯈꯦꯝ ꯃꯃꯥꯡ ꯂꯩꯀꯥꯏ ꯌꯨꯝꯊꯣꯡ ꯈꯨꯗꯤꯡꯗ ꯆꯪꯗꯨꯅ ꯊꯤꯕ ꯍꯨꯝꯕꯒꯤ ꯊꯕꯛ ꯆꯠꯊꯈ꯭ꯔꯦ ꯍꯥꯏꯔꯤ꯫ ꯉꯁꯤ ꯑꯌꯨꯛ ꯄꯨꯡ 4 ꯃꯤꯅꯤꯠ 15ꯗꯒꯤ ꯍꯧꯗꯨꯅ ꯑꯌꯨꯛꯀꯤ ꯄꯨꯡ 6 ꯃꯤꯅꯤꯠ 45 ꯐꯥꯎꯕ ꯆꯠꯊꯈꯤꯕ ꯑꯣꯄꯔꯦꯁꯟ ꯑꯗꯨꯗ ꯌꯨꯝꯊꯣꯡ 80ꯔꯣꯝꯒꯤ ꯃꯤꯑꯣꯏ 210ꯔꯣꯝ ꯚꯦꯔꯤꯐꯥꯏ ꯇꯧꯈꯤ꯫ ꯃꯤꯐꯥ ꯃꯤꯄꯨꯟ ꯌꯥꯎꯈꯤꯗꯦ ꯍꯥꯏꯔꯦ꯫ ꯀꯣꯚꯤꯗ-19 RT-PCR CRISPR ꯇꯦꯛꯅꯣꯂꯣꯖꯤꯒꯤ ꯃꯣꯕꯥꯏꯜ ꯚꯦꯟ ꯍꯧꯗꯣꯛꯈ꯭ꯔꯦ꯫ ꯒꯚꯔꯟꯃꯦꯟꯠ ꯑꯣꯐ ꯃꯅꯤꯄꯨꯔꯒꯤ ꯑꯃꯁꯨꯡ ꯕꯤꯁ꯭ꯋꯥꯅꯥꯊ ꯀꯦꯟꯁꯔ ꯀꯦꯌꯔ ꯐꯥꯎꯟꯗꯦꯁꯟ ꯑꯃꯗꯤ ꯇꯥꯇꯥ ꯃꯦꯗꯤꯀꯦꯜ ꯑꯦꯟ ꯗꯥꯏꯒꯅꯣꯁꯇꯤꯛ, ꯇꯥꯇꯥ MDꯒ ꯄꯨꯟꯅ ꯈꯨꯠꯁꯝꯅꯗꯨꯅ ꯄꯣꯔꯣꯝꯄꯥꯠꯇ ꯂꯩꯕ ꯃꯣꯗꯔꯟ ꯀꯣꯂꯦꯖꯀꯤ ꯃꯜꯇꯤꯄꯔꯄꯁ ꯍꯣꯜꯗ ꯀꯣꯚꯤꯗ-19 RT-PCR CRISPR ꯇꯦꯛꯅꯣꯂꯣꯖꯤꯒꯤ ꯃꯣꯕꯥꯏꯜ ꯚꯦꯟ ꯍꯧꯗꯣꯛꯄꯒꯤ ꯊꯧꯔꯝ ꯑꯃ ꯄꯥꯡꯊꯣꯛꯈ꯭ꯔꯦ꯫ ꯆꯤꯐ ꯃꯤꯅꯤꯁꯇꯔꯒꯤ health adviser doctor S Ranjan, director of health service ꯃꯅꯤꯄꯨꯔꯒꯤ ꯗꯥꯏꯔꯦꯛꯇꯔ ꯗꯣꯛꯇꯔ K Raju, NICM ꯃꯅꯤꯄꯨꯔꯒꯤ ꯗꯥꯏꯔꯦꯛꯇꯔ ꯗꯣꯛꯇꯔ M ꯁ꯭ꯌꯥꯝꯖꯥꯏ, STDC IRL ꯏꯝꯐꯥꯜꯒꯤ ꯗꯥꯏꯔꯦꯛꯇꯔ W ꯁꯥꯁꯤ ꯑꯃꯗꯤ ꯀꯥꯔꯀꯤꯅꯣꯁ ꯃꯅꯤꯄꯨꯔ ꯀꯦꯟꯁꯔ ꯀꯦꯌꯔ ꯏꯟꯁꯇꯤꯇ꯭ꯌꯨꯠꯀꯤ ꯗꯥꯏꯔꯦꯛꯇꯔ ꯑꯃꯁꯨꯡ CEO doctor GS ꯃꯣꯏꯔꯥꯡꯊꯦꯝꯅꯆꯤꯡꯕ ꯃꯤꯑꯣꯏꯁꯤꯡ ꯁꯔꯨꯛ ꯌꯥꯈꯤ꯫ ꯍꯧꯗꯣꯛꯄꯒꯤ ꯊꯧꯔꯝ ꯑꯗꯨꯒ ꯃꯔꯤ ꯂꯩꯅꯅ ꯗꯣꯛꯇꯔ S ꯔꯟꯖꯟꯅ ꯍꯥꯏ, ꯈ꯭ꯋꯥꯏꯗꯒꯤ ꯂꯦꯇꯦꯁ ꯑꯣꯏꯔꯕ RT-PCR ꯀꯣꯚꯤꯗ-19 ꯇꯦꯁ ꯇꯧꯅꯔꯕ ꯇꯥꯇꯥ CRISPR ꯇꯦꯛꯅꯣꯂꯣꯖꯤꯒꯤ ꯚꯦꯟ ꯑꯁꯤꯅ ꯂꯩꯉꯥꯛꯀꯤ ꯀꯣꯚꯤꯗ-19 ꯂꯥꯟꯊꯦꯡꯗ ꯆꯥꯎꯅ ꯃꯇꯦꯡ ꯄꯥꯡꯕ ꯉꯝꯂꯒꯅꯤ꯫ ꯃꯣꯕꯥꯏꯜ ꯇꯦꯁꯇꯤꯡ ꯚꯦꯟ ꯑꯁꯤꯅ ꯅꯣꯡꯃꯗ ꯆꯥꯎꯔꯥꯛꯅ ꯃꯤꯑꯣꯏ 1,300 ꯔꯣꯝ ꯇꯦꯁ ꯇꯧꯗꯨꯅ ꯇꯦꯜꯂꯕ ꯄꯨꯡ 3-4ꯒꯤ ꯃꯅꯨꯡꯗ ꯔꯤꯖꯜꯠ ꯄꯤꯕꯗ ꯅꯠꯇꯅ ꯀꯣꯚꯤꯗꯀꯤ ꯚꯦꯔꯤꯌꯦꯟꯠꯁꯨ ꯈꯪꯗꯣꯛꯄ ꯉꯝꯂꯒꯅꯤ꯫ ꯃꯣꯕꯥꯏꯜ ꯇꯦꯁꯇꯤꯡ ꯚꯦꯟ ꯑꯁꯤ ꯉꯁꯤꯗꯒꯤ ꯍꯧꯗꯨꯅ ꯏꯝꯐꯥꯜ ꯏꯁꯀꯤ ꯄꯣꯔꯣꯝꯄꯥꯠꯇ ꯂꯩꯕ ꯃꯣꯗꯔꯟ ꯀꯣꯂꯦꯖꯇ ꯇꯦꯁ ꯇꯧꯕ ꯍꯧꯔꯒꯅꯤ꯫ ꯃꯊꯧ ꯇꯥꯔꯛꯄꯒꯤ ꯃꯇꯨꯡ ꯏꯟꯅ ꯑꯇꯣꯞꯄ ꯗꯤꯁꯇ꯭ꯔꯤꯛꯁꯤꯡꯗꯁꯨ ꯆꯠꯇꯨꯅ ꯇꯦꯁ ꯇꯧꯒꯅꯤ꯫ ꯃꯤꯑꯣꯏ ꯑꯃꯒꯤ ꯑꯣꯏꯅ ꯇꯦꯁ ꯇꯧꯕꯗ ꯂꯨꯄꯥ 450 ꯂꯧꯒꯅꯤ꯫ ꯃꯣꯕꯥꯏꯜ ꯇꯦꯁꯇꯤꯡꯒꯤ ꯚꯦꯟ ꯑꯁꯤꯅ ꯑꯇꯦꯟꯕ ꯃꯇꯝꯗ ꯇꯦꯁꯀꯤ ꯔꯤꯖꯜꯠ ꯄꯤꯗꯨꯅ ꯂꯩꯉꯥꯛꯅ ꯀꯣꯚꯤꯗ ꯂꯥꯛꯁꯤꯟꯅꯅꯕ ꯍꯣꯠꯅꯕꯗ ꯆꯥꯎꯅ ꯃꯇꯦꯡ ꯄꯤꯔꯒꯅꯤ ꯍꯥꯏꯅ ꯐꯣꯡꯗꯣꯛꯈꯤ꯫ ꯅꯔꯦꯟꯗ꯭ꯔ ꯃꯣꯗꯤꯅ ꯅꯦꯁꯅꯦꯜ ꯑꯣꯇꯣꯃꯣꯕꯥꯏꯜ ꯁ꯭ꯀ꯭ꯔꯦꯄꯦꯖ ꯄꯣꯂꯤꯁꯤ ꯍꯧꯗꯣꯛꯈ꯭ꯔꯦ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯅꯦꯁꯅꯦꯜ ꯑꯣꯇꯣꯃꯣꯕꯥꯏꯜ ꯁ꯭ꯀ꯭ꯔꯦꯄꯦꯖ ꯄꯣꯂꯤꯁꯤ ꯍꯧꯗꯣꯛꯄꯒ ꯂꯣꯏꯅꯅ ꯚꯦꯍꯤꯀꯜ ꯁ꯭ꯀ꯭ꯔꯦꯄꯦꯖ ꯄꯣꯂꯤꯁꯤ ꯑꯁꯤ ꯚꯥꯔꯠꯀꯤ ꯆꯥꯎꯈꯠ ꯊꯧꯔꯥꯡꯒꯤ ꯈꯣꯡꯆꯠꯇ ꯁꯤꯡꯊꯥꯅꯤꯡꯉꯥꯏ ꯑꯣꯏꯕ ꯃꯥꯏꯜꯁ꯭ꯇꯣꯟ ꯑꯃꯅꯤ ꯍꯥꯏꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯐꯣꯡꯗꯣꯛꯈ꯭ꯔꯦ꯫ ꯃꯣꯗꯤꯅ ꯍꯥꯏ, ꯚꯦꯍꯤꯀꯜ ꯁ꯭ꯀ꯭ꯔꯦꯄꯦꯖ ꯄꯣꯂꯤꯁꯤ ꯍꯧꯗꯣꯛꯄ ꯑꯁꯤ ꯚꯥꯔꯠꯀꯤ ꯆꯥꯎꯈꯠ ꯊꯧꯔꯥꯡꯒꯤ ꯈꯣꯡꯆꯠꯇ ꯁꯤꯡꯊꯥꯅꯤꯡꯉꯥꯏ ꯑꯣꯏꯕ ꯃꯥꯏꯜꯁ꯭ꯇꯣꯟ ꯑꯃꯅꯤ꯫ ꯚꯦꯍꯤꯀꯜ ꯁ꯭ꯀ꯭ꯔꯦꯄꯤꯡ ꯏꯟꯐ꯭ꯔꯥꯁ꯭ꯇ꯭ꯔꯛꯆꯔ ꯊꯝꯅꯅꯕ ꯒꯨꯖꯔꯥꯠꯀꯤ ꯏꯟꯚꯦꯁꯇꯔ ꯁꯃꯤꯠ ꯑꯁꯤꯅ ꯑꯣꯏꯊꯣꯛꯄ ꯌꯥꯕ ꯀꯌꯥ ꯑꯃ ꯐꯪꯍꯜꯂꯒꯅꯤ꯫ ꯑꯩꯈꯣꯏꯒꯤ ꯅꯍꯥꯔꯣꯜꯁꯤꯡ ꯑꯃꯁꯨꯡ ꯁ꯭ꯇꯥꯔꯠ ꯑꯞꯁꯤꯡꯗ ꯄ꯭ꯔꯣꯒ꯭ꯔꯥꯝ ꯑꯁꯤ ꯁꯔꯨꯛ ꯌꯥꯅꯅꯕ ꯃꯍꯥꯛꯅ ꯐꯣꯡꯗꯣꯛꯈꯤ꯫ ꯅꯥꯀꯜ ꯑꯃꯔꯣꯝꯗ ꯊꯃꯣꯏ ꯁꯣꯛꯅ ꯅꯨꯡꯉꯥꯏꯇꯦ ꯂꯧꯁꯥꯜ꯫ ꯄꯣꯔꯣꯝꯄꯥꯠꯇ ꯂꯩꯕ ꯗꯤꯁꯇ꯭ꯔꯤꯛ ꯑꯦꯒ꯭ꯔꯤꯀꯜꯆꯔ ꯑꯣꯐꯤꯁꯇ ꯍꯥꯔ ꯈꯔ ꯐꯪꯅꯅꯕꯒꯤꯗꯃꯛ ꯆꯠꯈꯤꯕ ꯑꯥꯒꯁꯀꯤ ꯆꯩꯆꯠ 11ꯒꯤ ꯅꯣꯡꯉꯥꯜꯂꯝꯗꯥꯏꯗ ꯆꯤꯡꯉꯥꯔꯦꯡ ꯇꯦꯖꯄꯨꯔꯗ ꯂꯥꯏꯕꯛ ꯊꯤꯕ ꯑꯦꯛꯁꯤꯗꯦꯟꯠ ꯑꯃꯗ ꯂꯩꯈꯤꯗ꯭ꯔꯕ ꯍꯨꯏꯔꯣꯝ ꯕꯤꯕꯦꯀꯥꯅꯟꯗ, ꯆꯍꯤ 21, ꯑꯄꯣꯛꯄ ꯍꯨꯏꯗ꯭ꯔꯣꯝ ꯁꯅꯥꯇꯣꯝꯕ, ꯂꯝꯂꯥꯏ AC Huidrom ꯈꯨꯜꯗ ꯂꯩꯕ ꯑꯁꯤꯅ ꯂꯩꯈꯤꯗꯕꯗ ꯂꯧꯁꯥꯜꯅ ꯊꯃꯣꯏ ꯁꯣꯛꯅ ꯅꯨꯡꯉꯥꯏꯇꯕ ꯐꯣꯡꯗꯣꯔꯛꯂꯤ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯖꯔꯤ ꯍꯥꯏꯅ ꯂꯧꯁꯥꯜꯒꯤ ꯆꯦꯔꯣꯜꯅ ꯍꯥꯏꯔꯤ꯫ ꯖꯋꯥꯍꯔ ꯅꯕꯣꯗꯤꯌꯥ ꯕꯤꯗ꯭ꯌꯥꯂꯌ ꯁꯃꯤꯇꯤ ꯃꯅꯤꯄꯨꯔ ꯑꯊꯤꯡꯕ ꯊꯝꯂꯦ, ꯄ꯭ꯔꯣꯒ꯭ꯔꯦꯁꯤꯚ꯫ ꯀꯪꯂꯩꯄꯥꯛ ꯃꯅꯤꯄꯨꯔꯗ ꯀꯣꯚꯤꯗ-19 ꯄꯦꯟꯗꯥꯃꯤꯛꯀꯤ ꯇꯝꯊꯤꯔꯕ ꯆꯩꯊꯦꯡ ꯀꯌꯥ ꯈꯥꯡꯕ ꯂꯥꯛꯄ ꯉꯝꯗ꯭ꯔꯤꯉꯩ ꯃꯇꯝ ꯑꯁꯤꯗ ꯖꯋꯥꯍꯔ ꯅꯕꯣꯗꯤꯌꯥ ꯕꯤꯗ꯭ꯌꯥꯂꯌ ꯁꯃꯤꯇꯤ ꯃꯅꯤꯄꯨꯔꯅ ꯀ꯭ꯂꯥꯁ 6ꯀꯤ ꯁꯦꯂꯦꯛꯁꯟ ꯇꯦꯁ ꯑꯦꯛꯖꯥꯃꯤꯅꯦꯁꯟ ꯅꯝꯐꯨꯗ ꯄꯥꯡꯊꯣꯛꯇꯨꯅ ꯇꯨꯡꯒꯤ ꯌꯨꯝꯕꯤ ꯑꯣꯏꯔꯛꯀꯗꯧꯔꯤꯕ ꯇꯦꯟꯗꯔ ꯁ꯭ꯇꯨꯗꯦꯟꯠꯁꯤꯡ ꯕꯤꯖꯤꯅꯦꯁ ꯀꯃꯤꯇꯤ ꯑꯃꯒꯨꯝ ꯀꯣꯔꯣꯅꯥ ꯚꯥꯏꯔꯁꯀꯤ ꯈꯌꯥꯠꯇ ꯂꯪꯁꯤꯟꯈꯤꯕꯒꯤ ꯇꯝꯊꯤꯔꯕ ꯑꯦꯇꯦꯝ ꯑꯗꯨ ꯇꯝꯊꯤꯔꯕ ꯑꯦꯇꯦꯝ ꯇꯨ ꯃꯔꯗꯔꯒ ꯄꯥꯡꯈꯛ ꯑꯣꯏꯈꯤꯕ ꯃꯆꯠꯄꯨ ꯀꯪꯂꯩꯄꯥꯛ communist party military council, KCP(MC) ꯄ꯭ꯔꯣꯒ꯭ꯔꯦꯁꯤꯚꯅ ꯍꯛꯆꯤꯟꯅ ꯂꯧꯕꯒ ꯂꯣꯏꯅꯅ ꯕꯤꯗ꯭ꯌꯥꯂꯌ ꯁꯃꯤꯇꯤ ꯑꯁꯤꯒꯤ ꯊꯕꯛ ꯊꯧꯔꯝ ꯈꯨꯗꯤꯡꯃꯛꯇ ꯄꯨꯝꯊꯤꯡ ꯊꯤꯡꯖꯤꯜꯂꯦ ꯍꯥꯏꯅ ꯄꯥꯔꯇꯤ ꯑꯁꯤꯒꯤ ꯆꯦꯔꯣꯜ ꯑꯃꯅ ꯍꯥꯏꯔꯦ꯫ ꯄꯥꯔꯇꯤ ꯑꯁꯤꯒꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯃꯍꯩꯈꯣꯝꯕ ꯃꯤꯇꯩꯅ ꯊꯥꯗꯣꯔꯛꯄ ꯆꯦꯔꯣꯜ ꯑꯃꯅ ꯍꯥꯏ, ꯉꯁꯤꯗꯒꯤ ꯄꯥꯔꯒ ꯅꯨꯃꯤꯠ 10ꯅꯤꯒꯤ ꯃꯅꯨꯡꯗ ꯖꯋꯥꯍꯔ ꯅꯕꯣꯗꯤꯌꯥ ꯁꯃꯤꯇꯤ ꯃꯅꯤꯄꯨꯔꯒꯤ ꯔꯦꯁꯄꯣꯟꯁꯤꯕꯜ ꯑꯣꯐꯤꯁꯤꯌꯦꯜꯅ ꯄꯥꯔꯇꯤ ꯑꯁꯤꯗ ꯄꯥꯎ ꯐꯥꯎꯔꯛꯇꯨꯅ ꯂꯪꯖꯈꯤꯕ ꯑꯔꯥꯟꯕꯁꯤꯡ ꯋꯥꯈꯜ ꯇꯥꯃꯤꯟꯅꯒꯗꯕꯅꯤ꯫ ꯀꯔꯤꯒꯨꯝꯕ ꯄꯥꯔꯇꯤꯒꯤ ꯋꯥꯐꯝ ꯑꯁꯤꯒꯤ ꯃꯥꯌꯣꯛꯇ ꯂꯝꯍꯦꯟ ꯇꯨꯍꯦꯟꯗꯨꯅ ꯃꯊꯣꯡ ꯍꯨꯛꯇꯕ ꯊꯕꯛ ꯊꯧꯔꯝ ꯀꯌꯥ ꯃꯈꯥ ꯇꯥꯅ ꯇꯧꯔꯛꯂꯕꯗꯤ ꯄꯥꯏꯈꯠꯐꯝ ꯊꯣꯛꯄ ꯃꯇꯤꯛ ꯆꯥꯕ ꯊꯕꯛ ꯄꯥꯏꯈꯠꯀꯅꯤ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛꯀ ꯍꯟꯅ ꯊꯥꯒꯠꯆꯔꯤ꯫